ꯗꯣꯛꯇꯔ ꯁꯥꯔꯒ ꯁ꯭ꯇꯦꯠ ꯇꯔꯦꯠꯇ ꯍꯥꯏꯂꯤ ꯏꯖꯨꯀꯦꯇꯦꯗ ꯑꯃꯗꯤ ꯁꯦꯅꯤꯌꯔ ꯑꯣꯐꯤꯁꯤꯌꯦꯜꯁꯤꯡꯕꯨ ꯅꯝꯊꯥꯛ ꯇꯧꯗꯨꯅ ꯂꯨꯍꯣꯡꯂꯝꯕ ꯑꯣꯔꯤꯁꯥꯒꯤ ꯃꯤꯑꯣꯏ ꯑꯃ ꯐꯥꯔꯦ꯫ ꯑꯣꯔꯤꯁꯥꯗ ꯂꯩꯕ ꯃꯁꯥꯒꯤ ꯆꯍꯤ 54ꯔꯣꯝ ꯁꯨꯔꯕ ꯗꯣꯛꯇꯔ ꯁꯥꯔꯒ ꯂꯩꯕꯥꯛ ꯑꯁꯤꯗ ꯂꯩꯕ ꯑꯋꯥꯡꯕ ꯊꯥꯛꯇ ꯃꯍꯩ ꯃꯁꯤꯡ ꯍꯩꯔꯕ ꯑꯃꯗꯤ ꯁꯦꯅꯤꯌꯔ ꯑꯣꯐꯤꯁꯤꯌꯦꯜ ꯑꯣꯏꯔꯕ ꯅꯨꯄꯤ 14ꯕꯨ ꯅꯝꯊꯥꯛ ꯇꯧꯗꯨꯅ ꯂꯨꯍꯣꯡꯂꯒ ꯂꯨꯄꯥ ꯂꯥꯈ ꯀꯌꯥꯒꯤ ꯁꯦꯟꯐꯝ ꯂꯧꯊꯣꯛꯂꯝꯕꯒ ꯃꯔꯤ ꯂꯩꯅꯅ ꯐꯥꯔꯦ ꯍꯥꯏꯅ ꯑꯣꯐꯤꯁꯤꯌꯦꯜ ꯁꯣꯔꯁ ꯑꯃꯅ ꯐꯣꯡꯗꯣꯛꯂꯦ꯫ ꯕꯤꯗꯨ ꯄ꯭ꯔꯀꯥꯁ ꯁ꯭ꯋꯥꯏꯟ ꯑꯦꯂꯥꯏꯁ ꯔꯥꯃꯦꯁ ꯁ꯭ꯋꯥꯏꯟ ꯀꯧꯕ ꯑꯣꯔꯤꯁꯥꯒꯤ ꯀꯦꯟꯗ꯭ꯔꯄꯥꯔꯥ ꯗꯤꯁꯇ꯭ꯔꯤꯛꯇ ꯂꯩꯕ ꯃꯤꯑꯣꯏ ꯑꯁꯤꯅ ꯂꯩꯕꯥꯛ ꯑꯁꯤꯒꯤ ꯁ꯭ꯇꯦꯠ ꯇꯔꯦꯠꯇ ꯂꯩꯔꯤꯕ ꯑꯋꯥꯡꯕ ꯊꯥꯛꯀꯤ ꯑꯣꯏꯅ ꯃꯍꯩ ꯃꯁꯤꯡ ꯍꯩꯔꯕꯤ ꯑꯃꯗꯤ ꯊꯕꯛ ꯏꯟꯈꯥꯡ ꯇꯧꯔꯕꯤ ꯅꯨꯄꯤ 14ꯕꯨ ꯅꯝꯊꯥꯛ ꯇꯧꯗꯨꯅ ꯂꯨꯍꯣꯡꯂꯒ ꯂꯨꯄꯥ ꯂꯥꯈ ꯀꯌꯥꯒꯤ ꯁꯦꯟꯐꯝ ꯂꯧꯊꯣꯛꯂꯝꯈꯤꯕꯅꯤ꯫ ꯃꯍꯥꯛꯅ ꯅꯝꯊꯥꯛ ꯇꯧꯗꯨꯅ ꯂꯨꯍꯣꯡꯈꯤꯕ ꯃꯤꯑꯣꯏꯁꯤꯡ ꯑꯗꯨꯒꯤ ꯃꯅꯨꯡꯗ ꯗꯦꯜꯂꯤ ꯍꯥꯏ ꯀꯣꯔꯠꯀꯤ ꯑꯦꯗꯚꯣꯀꯦꯠ ꯑꯣꯏꯔꯤꯕꯤ ꯅꯨꯄꯤ ꯑꯃꯁꯨ ꯌꯥꯎꯔꯤ꯫ ꯁ꯭ꯋꯥꯏꯟꯅ ꯄꯟꯖꯥꯕ, ꯗꯦꯜꯂꯤ, ꯑꯁꯥꯝ, ꯖꯔꯈꯥꯟ ꯑꯃꯗꯤ ꯑꯣꯗꯤꯁꯥꯗ ꯂꯩꯕ ꯃꯤꯑꯣꯏꯁꯤꯡ ꯑꯗꯨ ꯇꯥꯔꯒꯦꯠ ꯇꯧꯗꯨꯅ ꯂꯨꯍꯣꯡꯈꯤ꯫ ꯃꯍꯥꯛꯅ ꯇꯥꯔꯒꯦꯠ ꯇꯧꯔꯤꯕ ꯅꯨꯄꯤꯁꯤꯡ ꯑꯁꯤ ꯁꯦꯜ ꯄꯥꯏꯕ, ꯆꯍꯤ ꯃꯤꯌꯥꯏ ꯆꯜꯂꯕꯤ ꯑꯃꯗꯤ ꯅꯨꯄꯥ ꯈꯥꯏꯅꯔꯒ ꯂꯩꯕꯤ ꯅꯨꯄꯤꯁꯤꯡꯅꯤ ꯍꯥꯏꯔꯤ꯫ ꯃꯍꯥꯛꯅ ꯃꯦꯇ꯭ꯔꯤꯃꯣꯅꯤꯌꯦꯜ ꯁꯥꯏꯠꯀꯤ ꯈꯨꯠꯊꯥꯡꯗ ꯌꯨꯅꯤꯌꯟ ꯍꯦꯜꯊ ꯃꯤꯅꯤꯁꯇ꯭ꯔꯤꯗ ꯗꯣꯛꯇꯔ ꯑꯣꯏꯅ ꯊꯕꯛ ꯇꯧꯕ ꯃꯤꯑꯣꯏ ꯁꯥꯁꯤꯟꯅꯔꯒ ꯅꯝꯊꯥꯛ ꯇꯧꯗꯨꯅ ꯍꯥꯏꯔꯤꯕ ꯅꯨꯄꯤꯁꯤꯡ ꯑꯗꯨ ꯂꯨꯍꯣꯡꯈꯤꯕꯅꯤ꯫ ꯃꯍꯥꯛꯅ ꯇꯥꯔꯒꯦꯠ ꯇꯧꯔꯤꯕ ꯑꯁꯤꯒꯤ ꯃꯔꯨꯑꯣꯏꯕ ꯄꯥꯟꯗꯝꯗꯤ ꯁꯦꯜꯗ ꯃꯤꯠꯌꯦꯡ ꯊꯝꯂꯒ ꯅꯨꯄꯤ ꯑꯗꯨ ꯂꯨꯍꯣꯡꯂꯕ ꯃꯇꯨꯡꯗ ꯁꯦꯜꯁꯤꯡ ꯑꯗꯨ ꯂꯧꯊꯣꯛꯂꯕ ꯃꯇꯨꯡꯗ ꯃꯐꯝ ꯈꯪꯗꯅ ꯆꯦꯟꯈꯤꯅꯕ ꯍꯣꯠꯅꯕꯅꯤ ꯍꯥꯏꯔꯤ꯫ ꯁ꯭ꯋꯥꯏꯟꯅ ꯅꯝꯊꯥꯛ ꯇꯧꯗꯨꯅ ꯂꯨꯍꯣꯡꯕꯤꯈ꯭ꯔꯕ ꯅꯨꯄꯤꯁꯤꯡ ꯑꯗꯨꯒꯤ ꯃꯅꯨꯡꯗ ꯗꯦꯜꯂꯤ ꯍꯥꯏ ꯀꯣꯔꯠꯇ ꯑꯦꯗꯚꯣꯀꯦꯠ ꯑꯣꯏꯕ ꯑꯃꯗꯤ ꯁꯦꯟꯇ꯭ꯔꯦꯜ ꯑꯥꯔꯝ ꯄꯨꯂꯤꯁ ꯐꯣꯔꯁꯀꯤ ꯁꯦꯅꯤꯌꯔ ꯑꯣꯐꯤꯁꯤꯌꯦꯜ ꯑꯃꯁꯨ ꯌꯥꯎꯏ ꯍꯥꯏꯔꯤ꯫ ꯏꯪ 2018ꯒꯤ ꯃꯇꯝꯗ ꯄꯟꯖꯥꯕꯇ ꯃꯍꯥꯛꯅ CAPFꯀꯤ ꯑꯣꯐꯤꯁꯤꯌꯦꯜ ꯗꯣꯛꯇꯔ ꯁꯥꯗꯨꯅ ꯂꯨꯍꯣꯡꯂꯕ ꯃꯇꯨꯡꯗ ꯂꯨꯄꯥ ꯂꯥꯈ 10ꯔꯣꯝꯒꯤ ꯁꯦꯟꯐꯝ ꯑꯃ ꯅꯝꯊꯥꯛ ꯇꯧꯗꯨꯅ ꯂꯧꯊꯣꯛꯈꯤ꯫ ꯃꯁꯤꯒꯤ ꯃꯇꯨꯡ ꯇꯥꯔꯛꯄꯗ ꯃꯍꯥꯛꯅ ꯒꯨꯔꯨꯗꯨꯋꯥꯔꯗꯁꯨ ꯂꯨꯍꯣꯡꯕꯒꯤ ꯊꯧꯔꯝ ꯄꯥꯡꯊꯣꯛꯍꯜꯂꯒ ꯍꯣꯁꯄꯤꯇꯥꯜ ꯑꯃ ꯁꯥꯒꯅꯤ ꯍꯥꯏꯕꯒꯤ ꯊꯥꯖꯕ ꯋꯥꯐꯝ ꯄꯤꯔꯒ ꯂꯨꯄꯥ ꯂꯥꯈ 11ꯒꯤ ꯁꯦꯟꯐꯝꯁꯨ ꯂꯧꯊꯣꯛꯈꯤ꯫ ꯇꯁꯦꯡꯅꯃꯛꯇꯤ ꯕꯤꯙꯨ ꯄ꯭ꯔꯀꯥꯁ ꯁ꯭ꯋꯥꯏꯟ ꯍꯥꯏꯔꯤꯕ ꯃꯤꯑꯣꯏ ꯑꯁꯤ 1982ꯗ ꯂꯨꯍꯣꯡꯂꯕ ꯃꯇꯨꯡ 2002ꯒꯤ ꯃꯇꯝꯗ ꯑꯃꯨꯛ ꯍꯟꯅ ꯂꯨꯍꯣꯡꯈꯤꯕꯅꯤ꯫ 2020ꯗꯒꯤ 2022 ꯐꯥꯎꯕꯗ ꯃꯍꯥꯛ ꯅꯨꯄꯤ ꯀꯌꯥ ꯑꯃ ꯈꯪꯅ ꯁꯤꯟꯅꯗꯨꯅ ꯂꯨꯍꯣꯡꯈꯤꯕꯅꯤ ꯍꯥꯏꯔꯤ꯫